Hello, good morning everyone. ꯃꯌꯥꯝ ꯄꯨꯝꯅꯃꯛꯄꯨ ꯖꯨꯂꯤꯌꯥ ꯅꯥꯌꯥꯏꯕꯝꯅ ꯈꯨꯔꯨꯝꯖꯔꯤ꯫ ꯃꯌꯥꯝ, ꯉꯁꯤ ꯕ꯭ꯂꯣꯒꯁꯤꯗꯤ ꯍꯧꯖꯤꯛ ꯑꯩꯁꯦ ꯑꯗꯨꯝ ꯉꯟ ꯉꯟꯅ ꯑꯗꯨꯝ ꯇꯧꯔꯦ꯫ ꯃꯌꯥꯝ, ꯑꯩꯁꯦ ꯍꯧꯖꯤꯛ ꯑꯉꯥꯡꯁꯦ ꯁ꯭ꯀꯨꯜ ꯊꯤꯟꯕ ꯆꯠꯇꯣꯏꯅꯦꯕꯀꯣ꯫ ꯁ꯭ꯀꯨꯜ ꯊꯤꯟꯕ ꯆꯠꯂꯣꯏꯔꯒ ꯑꯗꯨꯗꯒꯤꯗꯤ ꯄꯣꯠ ꯑꯃꯁꯨ ꯂꯩꯅꯤ꯫ ꯑꯗꯨꯗꯣ ꯃꯌꯥꯝꯗ ꯑꯗꯨꯝ ꯁꯤꯌꯔ ꯇꯧꯔꯛꯀꯦ, ꯍꯥꯏꯗꯤ ꯀꯩ ꯄꯣꯠ ꯂꯩꯗꯣꯏꯅꯣ ꯍꯥꯏꯕꯁꯤꯗꯤ ꯁꯨꯃꯥꯏꯅꯅꯦꯕꯀꯣ꯫ ꯄꯨꯖꯥꯒꯤ ꯒꯤꯐꯅꯦꯕꯀꯣ꯫ ꯄꯨꯖꯥꯒꯤ ꯒꯤꯐꯁꯦ ꯆꯤꯆꯦꯅ ꯍꯟꯗꯛꯇꯤ ꯆꯍꯤ ꯈꯨꯗꯤꯡꯒꯤꯗꯤ ꯃꯥꯁꯦ ꯐꯤ ꯊꯝꯕꯤꯌꯦꯕꯀꯣ꯫ ꯑꯗꯣ ꯐꯤ ꯊꯝꯕꯤꯕꯁꯦ ꯍꯟꯗꯛꯁꯦ ꯁꯨꯃꯥꯏꯅ ꯇꯧꯔꯦ꯫ ꯍꯟꯗꯛꯁꯦ ꯃꯥꯅ ꯖꯍꯥ ꯃꯥ ꯑꯄꯥꯝꯕ, ꯑꯩꯅꯁꯨ ꯑꯄꯥꯝꯕ ꯁꯅꯥꯒꯤ ꯔꯤꯡ ꯑꯣꯏꯒꯦꯔꯥ ꯅꯠꯇ꯭ꯔꯒ ꯗꯥꯏꯃꯟꯒꯤ ꯔꯤꯡ ꯑꯣꯏꯒꯦꯔꯥ ꯖꯍꯥ ꯑꯃ ꯂꯧ ꯍꯥꯏꯅ ꯑꯩꯉꯣꯟꯗ ꯍꯥꯏꯌꯦꯕꯅꯦꯀꯣ꯫ ꯑꯗꯣ ꯑꯩꯅ ꯀꯩ ꯄꯥꯝꯗꯣꯏꯅꯣ ꯈꯪꯗꯦ꯫ ꯃꯥꯅ ꯍꯟꯗꯛꯇꯤ ꯑꯩꯈꯣꯏꯒꯤꯁꯦꯀꯣ, ꯑꯩꯒꯤ ꯄꯨꯖꯥꯒꯤ ꯐꯤꯁꯦ ꯀꯩꯅꯣ ꯇꯧꯔꯔꯣꯏ, ꯅꯪꯅ ꯑꯄꯥꯝꯕ ꯖꯍꯥ ꯑꯃ ꯂꯩꯔꯨ ꯍꯥꯏꯅ ꯑꯩꯉꯣꯟꯗ ꯍꯥꯏꯔꯦꯕꯅꯦꯀꯣ꯫ ꯑꯗꯅꯤ ꯃꯌꯥꯝ, ꯉꯁꯤꯁꯦ ꯍꯧꯖꯤꯛ ꯑꯩꯁꯦ ꯍꯣꯏ ꯉꯥꯏꯍꯥꯛ ꯂꯩꯔꯒ ꯑꯉꯥꯡꯒꯤ ꯁ꯭ꯀꯨꯜꯁꯦ ꯊꯤꯟꯕ ꯆꯠꯄꯗ ꯄꯣꯠꯁꯦ ꯂꯩꯔꯛꯇꯣꯏꯅꯦꯕꯅꯦꯀꯣ꯫ ꯑꯗꯣ ꯃꯌꯥꯝꯁꯦ ꯀꯃꯥꯏ ꯀꯃꯥꯏꯅ ꯇꯧꯔꯤ, ꯀꯩꯀꯩ ꯂꯩꯔꯛꯏ, ꯀꯃꯥꯏꯅ ꯇꯧꯔꯤ ꯍꯥꯏꯕꯗꯣ ꯑꯗꯨꯝ ꯃꯌꯥꯝꯗꯣ ꯑꯗꯨꯝ ꯁꯤꯌꯔ ꯇꯧꯔꯛꯀꯦꯕꯀꯣ꯫ ꯑꯗꯣ ꯅꯨꯡꯗꯤ ꯅꯨꯡꯉꯥꯏꯗꯣꯏꯅꯤ꯫ ꯇꯤꯆꯔ ꯃꯌꯥꯝꯁꯤꯁꯨ ꯆꯠꯁꯤ ꯂꯥꯎ, ꯄꯨꯟꯅ ꯑꯗꯨꯝ ꯈꯟꯃꯤꯟꯅꯔꯨꯁꯤꯅꯕꯀꯣ, ꯑꯩꯅ ꯀꯔꯝꯕ ꯂꯩꯔꯛꯏ ꯍꯥꯏꯗꯣꯀꯣ꯫ ꯑꯗꯨꯅꯤ ꯐꯔꯦ ꯃꯌꯥꯝ, ꯌꯦꯡꯃꯤꯟꯅꯁꯤꯀꯣ꯫ ꯉꯁꯤꯒꯤ ꯕ꯭ꯂꯣꯒꯁꯦ ꯑꯗꯨꯝ ꯈꯔꯗꯤ ꯏꯟꯇꯔꯦꯁꯇꯤꯡ ꯑꯣꯏꯅꯤ, ꯍꯥꯏꯕꯗꯤ ꯑꯩꯁꯨ ꯈꯪꯗ꯭ꯔꯤ, ꯍꯥꯏꯗꯤ ꯀꯔꯝꯕ ꯑꯩꯅ ꯂꯧꯔꯛꯇꯣꯏꯅꯣ ꯍꯥꯏꯕꯁꯦ, ꯀꯔꯝꯕ ꯑꯄꯥꯝꯕ ꯑꯣꯏꯔꯛꯇꯣꯏꯅꯣ, ꯐꯖꯗꯣꯏꯔꯥ ꯊꯤꯗꯣꯏꯔꯥ ꯈꯪꯗꯦ꯫ ꯑꯗꯨꯗꯤ ꯃꯌꯥꯝꯁꯦ ꯃꯌꯥꯝ ꯌꯦꯡꯃꯤꯟꯅꯁꯤꯀꯣ꯫ ꯆꯠꯁꯤ꯫ ꯃꯌꯥꯝ, ꯑꯩꯈꯣꯏ ꯍꯧꯖꯤꯛ ꯀꯩꯅꯣ ꯇꯧꯔꯦ, ꯌꯨꯝꯗꯒꯤ ꯊꯣꯛꯂꯛꯑꯦ ꯁ꯭ꯀꯨꯜ ꯆꯠꯄꯒꯤ꯫ ꯃꯌꯥꯝ, ꯑꯉꯥꯡꯁꯦ ꯍꯧꯖꯤꯛ ꯁ꯭ꯀꯨꯜꯗ ꯊꯤꯜꯂꯨꯒꯦ꯫ ꯁ꯭ꯀꯨꯜꯗ ꯊꯤꯜꯂꯦ꯫ ꯃꯥꯁꯦ ꯁꯤ ꯁ꯭ꯀꯨꯜ ꯗ꯭ꯔꯦꯁ ꯂꯩꯇꯦꯕ ꯃꯣꯏꯒꯤꯀꯣ, ꯑꯗꯨꯗꯨꯒꯤ ꯉꯁꯤꯁꯦ ꯗ꯭ꯔꯦꯁ ꯁꯦꯠꯇꯦ꯫ ꯑꯗꯨꯗꯤ ꯃꯌꯥꯝ ꯁ꯭ꯀꯨꯜꯗ ꯆꯠꯂꯝꯃꯒ, ꯊꯤꯜꯂꯝꯃꯒ, ꯑꯗꯨꯗꯒꯤꯗꯤ ꯑꯩ ꯄꯣꯠ ꯆꯩ ꯂꯧꯕ ꯆꯠꯇꯣꯏꯅꯦꯕ ꯑꯩꯈꯣꯏ ꯏꯃꯥꯟꯅꯕꯤꯁꯤꯡꯒ꯫ ꯑꯗꯨꯗ ꯃꯌꯥꯝ ꯑꯥꯗ ꯆꯠꯂꯒ ꯃꯐꯝꯗꯨꯒ ꯀꯦꯃꯦꯔꯥ ꯀꯥꯞꯄꯒꯤ ꯑꯦꯂꯥꯎ ꯑꯣꯏꯒꯗ꯭ꯔꯥ ꯑꯣꯏꯔꯣꯏꯗ꯭ꯔꯥ ꯑꯗꯨꯗꯤ ꯈꯪꯗꯦ꯫ ꯕꯕꯥ ꯖꯣꯏ꯫ ꯑꯗꯨꯗꯤ ꯐꯔꯦ ꯃꯌꯥꯝ, ꯌꯦꯡꯃꯤꯟꯅꯁꯤꯀꯣ꯫ ꯀꯩ ꯀꯩ ꯇꯧꯕ ꯍꯥꯏꯗꯣ, ꯀꯥꯏ ꯀꯥꯏ ꯆꯠꯂꯤ ꯍꯥꯏꯗꯣ, ꯉꯁꯤꯁꯦ ꯀꯃꯥꯏ ꯀꯃꯥꯏ ꯇꯧꯔꯤ ꯍꯥꯏꯗꯣ ꯑꯗꯨꯅꯤ ꯌꯦꯡꯍꯜꯂꯛꯀꯦ ꯃꯌꯥꯝꯗꯀꯣ꯫ ꯊꯝꯃꯦ, ꯊꯝꯃꯦ꯫ ꯃꯌꯥꯝ, ꯑꯩꯈꯣꯏ ꯍꯧꯖꯤꯛ ꯁ꯭ꯀꯨꯜꯗꯒꯤ ꯊꯣꯛꯂꯛꯑꯦ꯫ Medical, medical, medical. ꯏꯃꯥꯟꯅꯕꯤ ꯑꯍꯨꯝ, ꯑꯔꯆꯤꯇꯥ, ꯃꯣꯅꯤꯀꯥ, ꯑꯩꯈꯣꯏ ꯑꯍꯨꯝꯁꯦ ꯍꯧꯖꯤꯛꯁꯦ ꯇꯅꯤꯁ ꯆꯠꯇꯣꯏꯅꯦꯕꯀꯣ꯫ ꯍꯧꯖꯤꯛ ꯑꯉꯥꯡ ꯊꯤꯜꯂꯝꯃꯦ ꯁ꯭ꯀꯨꯜꯗ꯫ ꯑꯗꯣ ꯂꯣꯏꯔꯒ ꯑꯗꯨꯗꯒꯤꯗꯤ ꯑꯩꯈꯣꯏ ꯍꯧꯖꯤꯛ ꯁ꯭ꯀꯨꯜꯗꯒꯤ ꯊꯣꯔꯛꯇꯅ ꯍꯧꯖꯤꯛ ꯆꯠꯂꯤꯑꯕꯅꯦꯀꯣ꯫ ꯒꯥꯔꯤ ꯊꯥꯔꯦ꯫ ꯑꯗꯣ ꯃꯌꯥꯝ ꯑꯥ ꯌꯧꯔꯒ ꯌꯦꯡꯍꯜꯂꯛꯀꯦ꯫ ꯀꯦꯃꯦꯔꯥꯁꯦ ꯀꯥꯞꯄ ꯀꯥꯞꯄ ꯌꯥꯗꯣꯏ ꯌꯥꯔꯣꯏꯗ꯭ꯔꯥ ꯍꯥꯏꯕꯗꯣ꯫ ꯌꯥꯔꯒꯗꯤ ꯑꯩ ꯑꯗꯨꯝ ꯃꯌꯥꯝ ꯄꯨꯂꯞ ꯑꯩ ꯁꯤꯌꯥꯔ ꯇꯧꯔꯛꯀꯦꯕꯀꯣ꯫ ꯑꯗꯨꯅꯤ ꯃꯌꯥꯝ, ꯍꯧꯖꯤꯛ ꯑꯩꯈꯣꯏ ꯍꯧꯖꯤꯛ ꯆꯠꯂꯤ꯫ ꯃꯌꯥꯝ ꯌꯧꯔꯦ꯫ ꯁꯤꯒꯩ ꯆꯪꯉꯅꯤ꯫ ꯁꯤꯒꯩ ꯆꯪꯉꯅꯤ꯫ ꯁꯤ ꯁ꯭ꯀꯨꯜ ꯂꯪꯒꯣ ꯇꯥꯔꯦ꯫ ꯐꯝꯃꯤ ꯍꯧꯖꯤꯛ꯫ ꯌꯥꯝꯅ ꯀꯥꯞꯄꯕꯨꯗꯤ ꯌꯥꯗꯦ, ꯈꯤꯇꯪꯗ ꯑꯗꯨꯝ ꯀꯥꯞꯄꯦ꯫ ꯕ꯭ꯂꯣꯛ ꯕꯅꯥ ꯔꯍꯦ꯫ ꯑꯗꯨꯅ ꯃꯣꯏ ꯑꯁꯤꯒ ꯑꯅꯤꯈꯛ ꯂꯩꯔꯦ꯫ ꯍꯧꯖꯤꯛꯄꯨꯗꯤ ꯑꯩꯁꯦ ꯑꯄꯥꯝꯕꯕꯨꯗꯤ ꯈꯜꯂꯦꯕꯀꯣ꯫ ꯑꯗꯨꯗꯨꯅꯤ ꯃꯌꯥꯝ ꯁꯤꯗꯕꯨꯗꯤ ꯂꯩꯔꯦ꯫ ꯑꯗꯣ ꯌꯨꯝ ꯌꯧꯔꯒ ꯐꯖꯅ ꯑꯃꯨꯛ ꯌꯦꯡꯍꯜꯂꯛꯀꯦꯕꯀꯣ ꯃꯌꯥꯝꯗ꯫ ꯌꯥꯝꯅ ꯀꯥꯞꯄꯕꯨꯗꯤ ꯌꯥꯗꯦ, ꯈꯤꯇꯪ ꯑꯗꯨꯝ ꯀꯥꯞꯄꯣ ꯍꯥꯏꯅ ꯍꯥꯏꯌꯦꯕꯅꯦꯀꯣ꯫ ꯑꯗꯨꯗꯤ ꯃꯌꯥꯝ ꯑꯗꯨꯝ ꯑꯄꯥꯝꯕꯕꯨꯗꯤ ꯑꯗꯨꯝ ꯈꯜꯂꯦ꯫ ꯃꯃꯜꯁꯨ ꯑꯗꯨꯝ ꯑꯩꯅ ꯈꯟꯕꯗꯒꯤꯗꯤ ꯈꯤꯇꯪꯕꯨꯗꯤ ꯋꯥꯡꯉꯦ꯫ ꯑꯗꯨꯗꯣ ꯐꯔꯦ꯫ ꯑꯗꯨꯗꯤ ꯃꯌꯥꯝ ꯌꯨꯝ ꯌꯧꯔꯒ ꯑꯗꯨꯝ ꯑꯩ ꯑꯃꯨꯛ ꯍꯥꯏꯔꯛꯀꯦ꯫ ꯁꯤ ꯂꯣꯏꯔꯒ ꯑꯃꯨꯛ ꯑꯇꯣꯞꯄ ꯃꯐꯝ ꯆꯠꯀꯅꯦꯕꯀꯣ꯫ ꯑꯗꯨꯁꯨ ꯌꯦꯡꯍꯜꯂꯛꯀꯦ꯫ ꯃꯌꯥꯝ, ꯑꯩꯈꯣꯏ ꯍꯧꯖꯤꯛ ꯋꯦꯁ ꯁꯥꯏꯗꯇ ꯆꯪꯉꯛꯏ꯫ ꯃꯌꯥꯝ, ꯑꯩꯈꯣꯏ ꯍꯧꯖꯤꯛ ꯋꯦꯁ ꯁꯥꯏꯗꯇ ꯆꯪꯉꯛꯏ꯫ ꯀꯔꯤ ꯀꯔꯤ ꯑꯄꯥꯝꯕ ꯄꯨꯖꯥꯒꯤ ꯀꯂꯦꯛꯁꯟ ꯂꯩꯒꯦ ꯍꯥꯏꯗꯣ ꯌꯦꯡꯒꯦ꯫ ꯌꯦꯡꯉꯨꯁꯤ, ꯃꯌꯥꯝꯁꯨ ꯌꯦꯡꯍꯜꯂꯛꯀꯦ꯫ ꯃꯌꯥꯝ, ꯁꯤꯒ ꯐꯖ ꯐꯖꯕ ꯏꯌꯥꯔꯔꯤꯡꯁ ꯂꯩꯔꯦ꯫ ꯈꯨꯠꯇ ꯁꯤꯅꯕ꯫ ꯁꯤꯗꯁꯨ ꯈꯣꯡꯎꯞꯀꯤ ꯐꯖ ꯐꯖꯕ ꯀꯂꯦꯛꯁꯟ ꯉꯥꯛꯇ ꯂꯩꯔꯦ꯫ ꯁꯤ ꯃꯊꯛꯇ ꯑꯃꯨꯛ ꯀꯥꯈꯠꯂꯦ꯫ ꯃꯊꯛꯇꯅ ꯀꯩꯅꯣꯒꯤ, ꯀꯔꯝ ꯀꯔꯝꯕ ꯗ꯭ꯔꯦꯁ ꯐꯖ ꯐꯖꯕ ꯁꯦꯜꯋꯥꯔ ꯀꯩꯀꯥꯒꯤꯅꯦ, ꯗ꯭ꯔꯦꯁꯁꯨ ꯁꯦꯜꯋꯥꯔꯁꯨ ꯀꯩꯀꯩ ꯑꯗꯨꯝꯕꯒꯤꯅꯦꯕ꯫ ꯁꯤ और এটা স্কাৰ্টৰ সঙ্গে এটা। ꯃꯌꯥꯝ, ꯁꯤ ꯐꯖꯕ꯭ꯔꯥ ꯌꯦꯡꯉꯨꯅꯦ꯫ ꯁꯤ ꯐꯖꯒꯗ꯭ꯔꯥ? ꯁꯤꯁꯨ ꯐꯖ ꯐꯖꯕ ꯂꯩ꯫ ꯃꯌꯥꯝ, ꯑꯩ ꯍꯧꯖꯤꯛ ꯄꯣꯠꯁꯦ ꯂꯩꯔꯛꯑꯒ, ꯁꯅꯥꯁꯦ ꯂꯩꯔꯛꯑꯒꯅꯦ, ꯑꯩ ꯂꯥꯏꯗ ꯀꯠꯆꯔꯦ꯫ ꯁꯤꯗ ꯇꯧꯅ ꯇꯨꯜꯁꯤ ꯃꯅꯥ ꯑꯃ ꯀꯠꯂꯒ, ꯀꯩꯅꯣ ꯇꯧꯔꯒ ꯑꯩꯒꯤ ꯑꯗꯨꯝ ꯏꯁꯣꯔꯗꯅꯦ ꯁꯤꯒ ꯀꯠꯂꯦ꯫ ꯀꯠꯂꯒ ꯀꯩꯅꯣ ꯇꯧꯔꯒ ꯍꯣꯔꯦꯟ ꯀꯣꯟꯅ ꯁꯤꯅꯤ꯫ ꯑꯗꯣ ꯃꯌꯥꯝꯗꯣ ꯑꯗꯨꯝ ꯌꯦꯡꯍꯜꯂꯛꯀꯦ꯫ ꯍꯣꯔꯦꯟ ꯉꯥꯏꯍꯥꯛ ꯂꯩꯔꯒ ꯑꯩ ꯏꯁꯣꯔꯗ ꯀꯠꯆꯔꯦ꯫ ꯃꯌꯥꯝ, ꯑꯩ ꯁ꯭ꯀꯨꯜꯗꯒꯤ ꯍꯜꯂꯛꯅ ꯌꯨꯝꯗ ꯂꯥꯛꯑꯦ꯫ ꯑꯗꯨꯗꯣ ꯉꯁꯥꯏꯁꯦ ꯑꯩꯅꯦ, ꯀꯩꯅꯣ ꯇꯧꯅ ꯚꯤꯗꯤꯑꯣꯁꯦ ꯌꯥꯝꯅ ꯀꯥꯞꯄꯛꯄ ꯉꯝꯃꯛꯇ꯭ꯔꯦ꯫ ꯉꯝꯃꯛꯇ꯭ꯔꯦ ꯍꯥꯏꯗꯤ ꯃꯅꯨꯡꯗꯅꯦ ꯌꯥꯝ ꯍꯦꯟꯖꯟꯅꯅꯦ ꯀꯥꯞꯄ ꯌꯥꯗꯦꯕ꯫ ꯑꯩꯅ ꯈꯤꯇꯪ ꯈꯤꯇꯪꯗꯤ ꯑꯗꯨꯝ ꯂꯧꯔꯛꯑꯦꯕꯅꯦꯀꯣ꯫ ꯑꯗꯣ ꯃꯌꯥꯝ ꯑꯩꯒꯤ ꯉꯁꯥꯏꯒꯤ ꯄꯣꯠꯇꯣ ꯌꯨꯝꯗ ꯍꯧꯖꯤꯛ ꯄꯣꯔꯛꯑꯦ, ꯃꯌꯥꯝꯗ ꯌꯦꯡꯍꯟꯒꯦ꯫ ꯑꯗꯣ ꯃꯌꯥꯝ ꯑꯩ ꯑꯁꯤꯁꯦ ꯍꯥꯏꯇꯥꯔꯦ, ꯂꯥꯏꯗꯁꯨ ꯑꯩꯅ ꯀꯠꯂꯦꯕꯅꯦꯀꯣ꯫ ꯂꯥꯏꯗꯁꯨ ꯂꯥꯛꯄꯒ ꯂꯥꯏꯗ ꯀꯠꯅ ꯇꯧꯔꯦ꯫ ꯑꯗꯨ ꯂꯣꯏꯔꯒ ꯍꯧꯖꯤꯛ ꯑꯁꯤꯁꯦ ꯀꯩꯅꯣ ꯇꯧꯔꯦ꯫ ꯃꯌꯥꯝ ꯑꯩ ꯌꯦꯡꯍꯜꯂꯛꯀꯦ꯫ ꯃꯌꯥꯝ ꯐꯖꯗꯣꯏꯔ ꯊꯤꯗꯣꯏꯔꯗꯤ ꯈꯪꯗꯦ, ꯑꯗꯣ ꯑꯗꯨꯝ ꯑꯩꯒꯤ ꯑꯄꯥꯝꯕ ꯑꯗꯨꯝ ꯁꯤꯝꯄꯜ ꯑꯣꯏꯅꯅꯦ꯫ ꯑꯗꯣ ꯁꯤꯁꯦ ꯄꯣꯔꯛꯑꯦꯕꯅꯦ꯫ ꯃꯌꯥꯝ ꯎꯕ꯭ꯔꯥ? ꯑꯁꯤꯁꯦ ꯄꯣꯔꯛꯑꯦ꯫ ꯑꯁꯤꯁꯦ ꯀꯅꯥ ꯊꯣꯟꯕꯤꯔꯤꯅꯣ ꯍꯥꯏꯕꯗꯗꯤ, ꯁꯤꯁꯦ ꯄꯨꯖꯥꯒꯤ ꯒꯤꯐ ꯑꯣꯏꯅ ꯑꯩꯈꯣꯏ ꯆꯤꯆꯦꯅ ꯊꯣꯟꯕꯅꯦ꯫ ꯆꯤꯆꯦ ꯍꯥꯏꯁꯦ ꯑꯩ ꯃꯌꯥꯝ, ꯆꯤꯆꯦ ꯍꯥꯏꯕꯗꯤ, ꯆꯤꯆꯦ ꯍꯥꯏꯁꯦ ꯑꯩ ꯅꯨꯄꯥꯒꯤ, ꯃꯥꯒꯤ ꯃꯆꯦ USꯇ ꯂꯩꯕꯗꯣ, ꯑꯗꯨꯗꯨꯅ ꯄꯤꯕꯅꯦꯕꯅꯦ ꯑꯩꯒꯤ ꯑꯁꯤꯒꯤ ꯔꯤꯡꯁꯦ꯫ ꯑꯩꯅ, "ꯍꯣꯏ, ꯐꯔꯦ ꯆꯤꯆꯦ, ꯀꯩꯁꯨ ꯀꯥꯏꯗꯦ", ꯑꯩꯅ ꯑꯗꯨꯃꯥꯏꯅ ꯑꯗꯨꯝ ꯍꯥꯏꯕꯀꯣ꯫ ꯍꯥꯏꯔꯁꯦ, ꯃꯥ ꯍꯟꯗꯛꯇꯤ ꯄꯨꯖꯥꯒꯤ ꯐꯤ ꯊꯣꯜꯂꯔꯣꯏ, ꯀꯩꯅꯣ ꯑꯣꯏꯅ, ꯅꯪꯅ ꯖꯍꯥ ꯑꯄꯥꯝꯕ ꯈꯨꯗꯣꯞ ꯑꯃ ꯂꯩꯔꯨꯕ ꯍꯥꯏꯅ ꯍꯥꯏꯔꯦꯀꯣ꯫ ꯑꯗꯩꯗꯤ ꯑꯩꯉꯣꯟꯗ ꯈꯜꯂꯣ, ꯖꯍꯥ ꯑꯄꯥꯝꯕ ꯑꯃ ꯀꯩꯅꯣ ꯇꯧꯔꯣ ꯍꯥꯏꯅ꯫ ꯑꯗꯨꯗꯒꯤ ꯑꯩꯅ ꯁꯤꯒꯤ ꯔꯤꯡꯁꯦ ꯂꯧꯕꯅꯦꯕ, ꯁꯤꯒꯤ ꯗꯥꯏꯃꯟꯒꯤ ꯔꯤꯡꯁꯦ꯫ ꯑꯁꯤꯁꯦ ꯑꯩꯅ ꯁꯤ ꯄꯥꯝꯃꯦꯅ ꯍꯥꯏꯕꯗ ꯃꯥꯅ, "ꯍꯣꯏ, ꯐꯔꯦ, ꯐꯔꯦ, ꯅꯪ ꯖꯍꯥ ꯑꯄꯥꯝꯕ ꯑꯃ ꯂꯧꯔꯣ, ꯀꯩꯅꯣ ꯇꯧꯔꯣ" ꯍꯥꯏꯅ꯫ ꯑꯗꯨꯒꯤꯗꯤ ꯁꯤꯁꯦ ꯑꯩꯅ ꯂꯧꯔꯛꯄꯅꯤ꯫ ꯑꯗꯨꯗ ꯑꯩ ꯈꯨꯠꯁꯤꯁꯨ ꯌꯥꯝ ꯐꯖꯗꯦ꯫ ꯑꯗꯨꯅꯤ ꯃꯌꯥꯝ, ꯑꯁꯤꯁꯦ ꯑꯩꯅꯗꯤ ꯄꯥꯝꯅ ꯂꯧꯔꯛꯑꯦ꯫ ꯑꯗꯣ ꯃꯌꯥꯝꯅ ꯐꯖꯩꯔꯥ ꯐꯖꯗ꯭ꯔꯤꯔꯥ ꯍꯥꯏꯗꯣ ꯀꯃꯦꯟꯁꯦ ꯑꯗꯨꯝ ꯍꯥꯏꯕꯤꯔꯝꯃꯣꯕ꯫ Thank you ꯆꯤꯆꯦ, ꯑꯁꯤꯒꯤ ꯒꯤꯐꯁꯦ ꯄꯤꯕꯤꯕꯒꯤꯗꯃꯛꯇ thank you so much꯫ ꯑꯗꯨꯗꯣ ꯀꯩꯅꯣ ꯇꯧꯔꯦ꯫ ꯑꯁꯤꯁꯦ ꯃꯌꯥꯝ ꯑꯦꯃꯥꯎꯟꯇꯤꯅꯦ ꯁꯨꯃꯥꯏꯅꯅꯤ, ꯑꯩꯒꯤ ꯏꯆꯥꯅꯨꯄꯥꯒꯤ ꯍꯟꯗꯛꯀꯤ ꯊꯥꯁꯦ ꯕꯥꯔꯗꯦꯒꯤ ꯗꯦꯠꯇꯤ ꯊꯥꯅꯦꯕꯀꯣ꯫ ꯑꯗꯣ ꯕꯥꯔꯗꯦꯒꯤ ꯅꯨꯃꯤꯠ 15ꯅꯤꯒꯤ ꯃꯅꯨꯡꯗ, ꯍꯥꯏꯗꯤ 15ꯅꯤ ꯈꯔ ꯆꯣꯟꯊꯔꯒ, ꯑꯗꯩ 15ꯅꯤ ꯀꯩꯅꯣ ꯇꯧꯔꯒ ꯂꯥꯜꯂꯒꯁꯨꯅꯦ, ꯍꯥꯏꯗꯤ ꯑꯗꯨꯏ ꯃꯅꯨꯡꯗ ꯂꯧꯔꯒꯗꯤ, ꯍꯥꯏꯗꯤ ꯃꯣꯏ ꯑꯣꯐꯔ ꯄꯤꯌꯦꯕꯀꯣ꯫ ꯑꯗꯣ 38,000ꯗ ꯂꯧꯕꯅꯦꯕ ꯁꯤꯁꯦꯀꯣ꯫ ꯑꯗꯨꯗꯅꯤ ꯃꯌꯥꯝ, ꯑꯁꯤꯁꯦ ꯏꯆꯥꯅꯨꯄꯥꯒꯤ ꯃꯃꯤꯡꯗ ꯇꯧꯔꯒ ꯂꯧꯔꯛꯄꯅꯤ꯫ ꯑꯩꯒꯤꯗꯤ ꯕꯥꯔꯗꯦꯁꯦ ꯋꯥꯠꯂꯤ, ꯏꯆꯥꯅꯨꯄꯥꯒꯤꯅ ꯑꯣꯛꯇꯣꯕꯔ ꯊꯥꯗ ꯑꯣꯏꯕꯅꯤꯅ ꯑꯗꯨꯃꯥꯏꯅ ꯇꯧꯔꯦ ꯃꯌꯥꯝ꯫ ꯑꯗꯨꯅꯤ ꯈꯨꯗꯣꯞꯁꯦ ꯑꯩꯅꯗꯤ ꯑꯗꯨꯝ ꯄꯥꯝꯅ ꯂꯧꯖꯔꯛꯑꯦ꯫ ꯑꯗ ꯃꯌꯥꯝ ꯑꯗꯨꯝ ꯐꯖꯩ ꯐꯖꯗꯦ ꯑꯗꯨꯝ ꯀꯃꯦꯟꯁꯇ ꯑꯗꯨꯝ ꯍꯥꯏꯕꯤꯔꯛꯎ ꯁꯤꯁꯦ꯫ ꯑꯗꯨꯅꯤ꯫ ꯑꯗꯒꯤ ꯑꯩ ꯋꯦꯕꯁꯥꯏꯠꯇꯁꯨ ꯆꯪꯉꯤ ꯃꯌꯥꯝ꯫ ꯑꯗꯣ ꯋꯦꯕꯁꯥꯏꯠ ꯆꯪꯉꯛꯄꯁꯦ ꯄꯨꯖꯥꯒꯤ ꯐꯤꯕꯨꯗꯤ, ꯀꯂꯦꯛꯁꯟꯕꯨꯗꯤ ꯀꯩꯅꯣ ꯇꯧꯅ ꯂꯥꯛꯍꯧꯔꯤꯑꯕꯀꯣ꯫ ꯂꯥꯛꯄꯗꯣ ꯑꯗꯨꯝ ꯑꯩꯅ ꯉꯁꯤꯗꯤ ꯂꯧꯔꯛꯇꯔꯦ꯫ ꯑꯗꯨꯝ ꯌꯦꯡꯉꯒ ꯑꯗꯨꯝ ꯀꯩꯅꯣ ꯇꯧꯔꯒꯗꯤ ꯂꯥꯛꯑꯦꯕꯅꯤꯀꯣ꯫ ꯑꯗꯣ ꯃꯌꯥꯝꯗꯁꯨ ꯑꯗꯨꯝ ꯑꯩꯅ ꯚꯤꯗꯤꯑꯣ ꯃꯇꯦꯛ ꯃꯆꯥ ꯃꯆꯥ ꯑꯗꯨꯝ ꯂꯧꯔꯛꯑꯦꯕꯅꯤꯀꯣ꯫ ꯃꯌꯥꯝꯗꯁꯨ ꯑꯗꯨꯝ ꯁꯤꯌꯔ ꯇꯧꯔꯛꯀꯦ, ꯌꯦꯡꯕꯤꯌꯨ꯫ ꯃꯌꯥꯝ, ꯑꯩ ꯀꯩꯅꯣ ꯇꯧꯗꯦ, ꯀꯔꯤ ꯍꯥꯏ, ꯁꯤꯕꯗꯤ ꯎꯠꯍꯧꯗꯔꯦ꯫ ꯁꯤꯒ ꯂꯩꯔꯦ ꯃꯌꯥꯝ꯫ ꯁꯤꯒ ꯂꯩꯔꯦ ꯁꯤꯕꯁꯦ꯫ ꯁꯤꯔꯒꯗꯤ ꯈꯨꯠꯁꯤꯗꯤ ꯌꯥꯝ ꯐꯖꯗꯦ꯫ ꯑꯗꯣ ꯌꯥꯝ ꯎꯕ꯭ꯔꯥ? ꯁꯨꯃꯥꯏꯅ ꯑꯣꯏꯔꯦ꯫ ꯃꯌꯥꯝ꯫ ꯑꯗꯨꯗꯤ ꯃꯌꯥꯝ, ꯑꯩꯒꯤ ꯕ꯭ꯂꯣꯒꯁꯤꯗꯤ ꯁꯨꯃꯥꯏꯅ ꯑꯣꯏꯔꯦ꯫ ꯑꯗꯨꯗꯤ ꯃꯌꯥꯝꯅ ꯅꯨꯡꯁꯤꯕꯤꯗꯨꯅ ꯑꯩꯒꯤ ꯆꯦꯅꯦꯜꯁꯦ ꯂꯥꯏꯛ, ꯁꯕꯁꯀ꯭ꯔꯥꯏꯕ ꯇꯧꯕꯤꯔꯝꯃꯨꯀꯣ꯫ ꯑꯗꯣ ꯅꯧꯅ ꯌꯦꯡꯕ ꯀꯥꯡꯕꯨꯁꯤꯡꯅꯁꯨ ꯁꯕꯁꯀ꯭ꯔꯥꯏꯕ ꯇꯧꯕꯤꯔꯝꯃꯨ꯫ ꯑꯗꯨꯅꯤ ꯃꯌꯥꯝ, ꯍꯥꯟꯅꯒꯤ ꯑꯗꯨꯃꯥꯏꯅ ꯁꯞꯄꯣꯔꯠ ꯇꯧꯕꯤꯌꯨ ꯄ꯭ꯂꯤꯖ ꯑꯩꯒꯤ ꯚꯤꯗꯤꯑꯣꯁꯦ꯫ ꯑꯗꯨꯅꯤ ꯃꯌꯥꯝ, ꯑꯁꯤ ꯍꯥꯏꯔꯒ ꯊꯝꯖꯔꯒꯦ꯫ ꯐꯔꯦ ꯃꯌꯥꯝ, ꯕꯥꯏ꯫